ꯑꯩꯕꯨ ꯌꯨꯝ ꯐꯥꯎꯕꯗꯪ ꯊꯤꯟꯕꯤꯔꯝꯕ ꯌꯥꯒꯗ꯭ꯔꯥ? ꯑꯗꯨꯗ ꯅꯕꯨꯡꯒꯤꯗꯤ ꯃꯣꯇꯣꯔ ꯕꯥꯏꯛꯅꯤ. ꯌꯥꯒꯗ꯭ꯔꯅꯦ ꯕꯦꯛꯆꯥꯎꯗꯨꯒ? ꯃꯆꯥꯁꯤꯡꯒꯤ ꯃꯐꯝꯗ ꯃꯃꯥ ꯃꯄꯥ ꯑꯣꯏꯕꯁꯤꯡꯅ ꯊꯃꯣꯏ ꯁꯦꯡꯅ ꯍꯥꯏꯖꯕ ꯃꯤꯀꯨꯞ ꯑꯃ ꯂꯩ. ꯅꯪꯒꯤ ꯁꯛꯇꯝ ꯏꯃꯥꯒ ꯄꯥꯕꯨꯡꯒꯗ ꯐꯣꯇꯣ ꯑꯣꯏꯅ ꯌꯦꯡꯍꯟꯒꯅꯤ. ꯁꯥꯒꯩꯒꯤ ꯑꯍꯜ ꯂꯃꯟ ꯃꯌꯥꯝꯒ ꯂꯣꯏꯅꯅ ꯑꯩꯅ ꯅꯪꯕꯨ ꯂꯧꯕ ꯂꯥꯛꯀꯗꯣꯏꯕ. ꯃꯗꯨꯗꯤ ꯅꯪ ꯈꯛꯇꯒꯤ ꯑꯣꯏꯕ ꯋꯥꯔꯦꯞꯅꯤ. ꯅꯪ ꯑꯩꯕꯨ ꯀꯥꯎꯊꯣꯛꯄ ꯉꯝꯃꯒꯗ꯭ꯔꯣ? ꯃꯄꯣꯛꯁꯤꯅ ꯍꯦꯛ ꯂꯩꯔꯤꯕꯈꯩ ꯅꯪꯕꯨ ꯀꯥꯎꯕꯗꯤ ꯂꯩꯔꯣꯏꯌꯦ. 이따오기 짠이바다 토끼바 토독도 액시덴 하이베세 코 야래 어두부 왕시만디 빠쿠마 토독다이 이마 나짜부 이게 허락품시다 딜란비고 이마 미노기 마이통나 숨핫해 아이기 와클나랑 아우제이다 바보 나짜징게 마이 파트레 마이 잡페. 얌짠방온! 고마니야 바네! 소틴! ꯅꯪꯅ ꯏꯃꯥ ꯀꯧꯔꯤꯕ ꯑꯩꯁꯦ ꯅꯪꯒꯤ ꯇꯥꯃꯣꯗꯨꯒꯤ ꯅꯨꯄꯤꯅꯤꯅꯦ ꯈꯪꯉꯕ꯭ꯔꯥ? 이마 어두디 이씨 오이나 거르시라.